ꯑꯩ ꯑꯃꯨꯛ ꯍꯜꯂꯛꯑꯦ꯫ ꯍꯧꯖꯤꯛꯀꯥꯟꯁꯦ ꯅꯨꯡꯉꯥꯏꯔꯤꯕꯣ? ꯀꯃꯥꯏꯅ ꯇꯧꯔꯤꯒꯦ? ꯉꯁꯤꯁꯦ ꯀꯛꯆꯤꯡꯗꯀꯣ ꯑꯩꯈꯣꯏ ꯂꯣꯛꯗꯥꯎꯟ ꯇꯧꯕꯅꯤꯅ ꯗꯨꯀꯥꯟ ꯀꯩꯀꯥ ꯍꯥꯡꯕꯁꯦ ꯑꯣꯟꯂꯤ ꯄꯨꯡ 2 ꯐꯥꯎ ꯍꯥꯡꯉꯦꯕꯀꯣ꯫ ꯑꯗꯨꯒꯤ ꯍꯧꯖꯤꯛ ꯄꯨꯡ 2 ꯇꯥꯗ꯭ꯔꯤꯕ, ꯑꯗꯨꯒꯤ 2 ꯐꯥꯎ ꯍꯥꯡꯕꯅꯤꯅ ꯃꯔꯛꯁꯤꯗ ꯍꯥꯡꯉꯤ ꯃꯅꯨꯡꯗ ꯂꯩ ꯒꯝꯂꯥ ꯂꯩꯔꯨꯒꯦꯅ ꯑꯩꯁꯦ ꯂꯣꯏꯁꯜꯂꯝꯕꯅꯦ꯫ ꯂꯣꯏꯁꯟꯕ ꯂꯣꯏꯔꯦ, ꯏꯅꯝꯃꯒ ꯆꯠꯀꯗꯕ꯫ ꯑꯗꯣ ꯑꯩꯈꯣꯏ ꯏꯅꯝꯃꯗꯣ ꯂꯩ ꯅꯨꯡ ꯌꯥꯝ ꯄꯥꯝꯃꯦ, ꯊꯥꯕꯗ ꯏꯟꯇꯔꯦꯁ ꯌꯥꯝ ꯂꯩꯌꯦ꯫ ꯑꯗꯣ ꯂꯩ ꯆꯥꯔꯥ ꯈꯔꯗꯤ ꯂꯩꯌꯦ, ꯑꯗꯣ ꯒꯝꯂꯥꯗꯤ ꯂꯩꯇꯕ꯫ ꯑꯗꯨꯒꯤ ꯂꯩꯔꯨꯁꯦꯅ꯫ ꯑꯩꯗꯤ ꯃꯐꯝ ꯈꯪꯗꯦ, ꯏꯅꯝꯃ ꯈꯪꯉꯦ, ꯑꯗꯨꯒ ꯆꯠꯃꯤꯟꯅꯔꯨꯁꯦꯅ ꯂꯣꯏꯁꯜꯂꯝꯕꯅꯦ꯫ ꯑꯩ ꯍꯧꯖꯤꯛ ꯂꯣꯏꯁꯜꯂꯦ, ꯔꯦꯗꯤꯗ ꯂꯩꯔꯦ꯫ ꯑꯩ ꯐꯅꯦꯛꯁꯦ ꯐꯖꯕ꯭ꯔꯥ? ꯁꯤꯒꯤ ꯐꯅꯦꯛꯁꯦꯀꯣ, ꯑꯩꯒꯤ ꯐꯅꯦꯛ ꯂꯩꯕ ꯃꯌꯥꯝꯗꯒꯤꯀꯣ ꯈ꯭ꯋꯥꯏꯗꯒꯤ ꯑꯩꯅ ꯄꯥꯝꯖꯕ ꯃꯆꯨꯅꯦꯕ꯫ ꯌꯥꯝꯁꯨ, ꯀꯩ ꯍꯥꯏꯅꯤ, ꯑꯩꯅ ꯁꯦꯠꯄꯗꯁꯨ ꯌꯥꯝ ꯅꯨꯡꯉꯥꯏꯕꯀꯣ꯫ ꯍꯥꯏꯗꯤ ꯁꯤꯒꯤ ꯐꯅꯦꯛꯁꯦ ꯀꯔꯤ ꯐꯤꯗꯥꯁꯦ ꯃꯃꯤꯡ ꯀꯩ ꯀꯧꯕꯅꯣꯗꯤ ꯈꯪꯗꯦꯕꯀꯣ꯫ ꯑꯗꯨꯒ ꯁꯦꯠꯄꯗꯤ ꯌꯥꯝ ꯅꯨꯡꯉꯥꯏꯌꯦꯕ, ꯈꯪꯕ꯭ꯔꯥ? ꯑꯩꯈꯣꯏꯒꯤ ꯊꯕꯛ ꯏꯪꯈꯥꯡ ꯆꯠꯄ ꯑꯣꯏꯔꯣ, ꯀꯩꯗꯧꯕ ꯑꯣꯏꯔꯣ, ꯑꯗꯨꯝ ꯌꯥꯝ ꯀꯝꯐꯣꯔꯇꯦꯕꯜ ꯑꯣꯏꯕꯗꯣ, ꯑꯗꯒꯤ ꯒꯥꯔꯤꯒ ꯊꯧꯕ ꯈꯣꯠꯄ ꯇꯧꯕ ꯃꯇꯝꯗ ꯌꯥꯝ ꯊꯤꯅ ꯅꯨꯡꯉꯥꯏꯕꯗꯣ, ꯈꯪꯕ꯭ꯔꯥ? ꯑꯗꯨꯗꯣ ꯑꯣꯏꯉꯣ ꯁꯤꯁꯦ꯫ ꯑꯩꯗꯤ ꯈꯪꯗꯦꯉꯣ, ꯑꯩꯗꯤ ꯌꯥꯝ ꯄꯥꯝꯃꯦ ꯁꯤ ꯃꯆꯨꯁꯦ꯫ ꯐꯖꯕ꯭ꯔꯥ ꯍꯥꯏꯔꯣ? ꯑꯩꯅ ꯌꯥꯝ ꯄꯥꯝꯖꯕ ꯑꯣꯏꯕꯗꯣ ꯁꯤ ꯐꯅꯦꯛ ꯃꯆꯨꯁꯦ꯫ ꯑꯩ, ꯏꯅꯝ, ꯑꯩ ꯁꯤꯁꯦ ꯐꯖꯩꯌꯦ, ꯁꯤꯁꯦ ꯁ꯭ꯇꯥꯏꯜꯁꯦ꯫ ꯁꯤ ꯀꯌꯥꯅꯣ? ꯏꯅꯦ, ꯁꯤ ꯀꯌꯥꯅꯣ? 140꯫ 140꯫ ꯑꯩ ꯁꯤ ꯌꯥꯝ ꯐꯖꯩꯌꯦ, ꯄꯥꯝꯃꯦ꯫ ꯁꯤ ꯏꯃꯨꯡꯒ ꯈꯤꯟꯕꯩ꯫ ꯁ꯭ꯇꯥꯏꯜꯁꯦ ꯌꯦꯡꯉꯣ꯫ ꯐꯖꯕꯅꯦ ꯌꯥꯝ꯫ ꯆꯐꯨꯒꯤꯅꯦ ꯑꯗꯨꯅ꯫ ꯑꯩꯈꯣꯏ ꯃꯅꯤꯄꯨꯔꯗ ꯁꯥꯕꯗꯤ ꯑꯗꯨꯃꯥꯏꯅ ꯁꯦꯞꯁꯦ ꯌꯥꯝ ꯐꯖꯩ ꯋꯥꯅ꯫ ꯑꯇꯩꯗꯤ ꯐꯖꯗꯦ꯫ ꯒꯝꯂꯥ ꯂꯧꯕꯅꯦ ꯑꯩꯈꯣꯏꯅ ꯂꯥꯛꯏꯁꯦ, ꯒꯝꯂꯥ ꯑꯣꯏꯅ ꯂꯧꯔꯁꯤ꯫ ꯐꯗꯤ ꯐꯖꯩ꯫ ꯍꯣꯏ, ꯅꯪ ꯍꯣꯏ ꯍꯥꯏꯗꯣ꯫ ꯏꯅꯝ, ꯑꯩꯗꯤ ꯁꯤ ꯌꯥꯝ ꯄꯥꯝꯃꯦ, ꯁꯤꯒꯤ ꯀꯩꯅꯣꯁꯦ꯫ ꯁꯤ ꯀꯩ ꯀꯧꯒꯦꯅꯦ? ꯃꯃꯤꯡ ꯀꯥꯎꯈ꯭ꯔꯦ ꯑꯗꯨ꯫ ꯑꯩꯅ ꯀꯌꯥ ꯑꯁꯤ ꯁꯨꯝ ꯆꯥꯎꯈꯠꯂꯛꯇꯣꯔꯝꯅꯤ꯫ ꯉꯥꯏꯈꯣ ꯅꯥꯕ ꯅꯍꯥꯟ ꯆꯠꯂꯤꯁꯤ ꯒꯝꯂꯥꯗꯨ ꯁꯤꯃ ꯂꯧꯔꯁꯦ꯫ ꯑꯩꯒ ꯈꯔ ꯆꯥꯎꯕꯁꯤꯒ꯫ ꯁꯤꯁꯨ ꯐꯖꯩ, ꯔꯥꯎꯟ ꯁꯦꯞ꯫ ꯁꯤꯅ ꯑꯃꯨꯛ ꯁꯤ ꯕ꯭ꯂꯦꯛꯁꯦ ꯂꯩꯔꯦ꯫ ꯕ꯭ꯂꯦꯛ ꯂꯧꯈ꯭ꯔꯁꯤ ꯑꯅꯤꯔ ꯑꯍꯨꯝꯂ꯫ ꯈꯔ ꯇꯥꯕꯤꯌꯣ꯫ ꯑꯃ, ꯑꯅꯤ, ꯑꯍꯨꯝ, ꯃꯔꯤ, ꯃꯉꯥ, ꯇꯔꯨꯛ, ꯇꯔꯨꯛꯅꯦ꯫ ꯑꯃ, ꯑꯅꯤ, ꯅꯍꯥꯟꯁꯨ ꯑꯩꯈꯣꯏ ꯅꯨꯄꯥ ꯀꯩꯅꯣ ꯂꯩ꯫ ꯅꯦ, ꯁꯤ ꯑꯃꯃꯝꯗ ꯀꯌꯥꯅꯣ? 150 ꯍꯥꯏꯕ ꯃꯣꯏ꯫ ꯁꯤꯒ ꯆꯞ ꯃꯥꯟꯅꯕ? ꯁꯤꯅ 40꯫ 40꯫ ꯑꯗꯨ ꯐꯗꯤ ꯐꯖꯩꯅ ꯁꯤ꯫ ꯈ꯭ꯋꯥꯏ ꯐꯖꯔꯦ꯫ ꯐꯣꯇꯣ ꯅꯝꯕꯤꯒꯦꯁꯦ꯫ ꯑꯗꯨꯝ ꯄꯥꯏꯌꯨ ꯈꯨꯠꯅꯁꯨ꯫ ꯑꯩꯅ ꯈ꯭ꯋꯥꯏ ꯄꯥꯝꯖꯕ ꯁꯦꯞꯅꯤꯁꯦ꯫ ꯍꯩꯁꯨ ꯌꯥꯎꯔꯤ ꯃꯣꯏꯁꯦ꯫ ꯀꯩꯅꯣ, ꯆꯝꯄ꯭ꯔꯥ꯫ ꯀꯛꯆꯤꯡ ꯂꯝꯈꯥꯏꯗꯅꯤ, ꯀꯛꯆꯤꯡ ꯂꯝꯈꯥꯏ꯫ ꯃꯊꯪꯃꯨꯛꯇ, ꯃꯊꯪꯃꯨꯛꯇ ꯌꯥꯝ ꯀꯩꯅꯣ ꯅꯦꯅꯦ ꯁꯤ ꯇꯧꯔꯦ꯫ ꯀꯥꯏꯗꯩꯅꯣ? ꯑꯩ ꯈꯨꯟꯌꯥꯏꯗꯩꯅꯦ, ꯄꯂꯦꯟ ꯅꯤꯉꯣꯜ꯫ ꯑꯃ, ꯑꯅꯤ, ꯑꯍꯨꯝ꯫ ꯑꯍꯨꯝꯁꯦ ꯂꯩꯔꯦ꯫